ꯑꯥꯀꯥꯁꯕꯥꯅꯤ ꯏꯝꯐꯥꯜ, ꯑꯣꯍꯦꯡꯕꯝ ꯔꯥꯖꯦꯁꯅ ꯄꯥꯎ ꯄꯥꯖꯔꯤ꯫ ꯃꯅꯤꯄꯨꯔꯗ ꯅꯧꯅ ꯗꯦꯡꯒꯤꯒꯤꯗꯃꯛ ꯁꯦꯝꯄꯜ 231 ꯇꯦꯁ ꯇꯧꯕꯗ ꯃꯤꯑꯣꯏ 129 ꯄꯣꯖꯤꯇꯤꯚ ꯑꯣꯏꯕ ꯊꯦꯡꯅꯔꯦ꯫ ꯔꯤꯝꯁ, ꯖꯦꯅꯤꯝꯁ ꯑꯃꯗꯤ ꯂꯅꯥꯏ ꯍꯣꯁꯄꯤꯇꯥꯜꯁꯤꯡꯗ ꯇꯦꯁ ꯇꯧꯕꯒꯤ ꯊꯣꯛꯄ ꯔꯤꯄꯣꯔꯠꯀꯤ ꯃꯇꯨꯡ ꯏꯟꯅ, ꯉꯁꯤ ꯖꯦꯅꯤꯝꯁꯇ ꯃꯤꯑꯣꯏ 146 ꯇꯦꯁ ꯇꯧꯕꯗ ꯃꯤꯑꯣꯏ 72 ꯄꯣꯖꯤꯇꯤꯚ ꯑꯣꯏꯕ ꯊꯦꯡꯅꯈꯤ꯫ ꯑꯗꯨꯒ ꯂꯅꯥꯏ ꯍꯣꯁꯄꯤꯇꯥꯜꯁꯤꯡꯗ ꯃꯤꯑꯣꯏ 11 ꯇꯦꯁ ꯇꯧꯕꯗ ꯃꯤꯑꯣꯏ 11ꯃꯛ ꯄꯣꯖꯤꯇꯤꯚ ꯑꯣꯏꯕ ꯊꯦꯡꯅꯈꯤ꯫ ꯔꯤꯝꯁꯇ ꯃꯤꯑꯣꯏ 74 ꯇꯦꯁ ꯇꯧꯕꯗ ꯃꯤꯑꯣꯏ 46 ꯄꯣꯖꯤꯇꯤꯚ ꯑꯣꯏꯕ ꯊꯦꯡꯅꯈꯤ꯫ ꯖꯅꯋꯥꯔꯤ 1ꯗꯒꯤ ꯉꯔꯥꯡ ꯐꯥꯎꯕꯗ ꯗꯦꯡꯒꯤ ꯄꯣꯖꯤꯇꯤꯚ ꯑꯣꯏꯕ ꯑꯄꯨꯟꯕ ꯃꯤꯁꯤꯡ 3,465 ꯁꯨꯔꯦ꯫ ꯊꯥ ꯑꯁꯤꯒꯤ 26ꯇꯒꯤ 27 ꯐꯥꯎꯕꯗ ꯄꯨꯟꯅ ꯁꯦꯝꯄꯜ 228 ꯇꯦꯁ ꯇꯧꯕꯗ ꯃꯤꯑꯣꯏ 124 ꯄꯣꯖꯤꯇꯤꯚ ꯑꯣꯏꯕ ꯊꯦꯡꯅꯈꯤ꯫ ꯍꯧꯖꯤꯛ ꯐꯥꯎꯕꯗ ꯏꯝꯐꯥꯜ ꯋꯦꯁ ꯖꯤꯂꯥꯅ ꯈ꯭ꯋꯥꯏꯗꯒꯤ ꯃꯁꯤꯡ ꯌꯥꯝꯅ ꯄꯣꯖꯤꯇꯤꯚ ꯑꯣꯏꯕ ꯖꯤꯂꯥ ꯑꯣꯏꯔꯤ꯫ ꯂꯩꯀꯥꯏ 2,114 ꯑꯃꯁꯨꯡ ꯔꯤꯂꯤꯐ ꯀꯦꯝꯞ ꯇꯔꯨꯛꯇ ꯃꯩꯈꯨ ꯀꯥꯞꯊꯣꯛꯈ꯭ꯔꯦ ꯑꯃꯗꯤ ꯂꯩꯀꯥꯏ 33ꯗ ꯁꯔꯚꯤꯂꯦꯟꯁ ꯆꯠꯊꯈ꯭ꯔꯦ꯫ ꯔꯥꯖ꯭ꯌꯒꯤ ꯃꯦꯂꯦꯔꯤꯌꯥ ꯑꯣꯐꯤꯁꯥꯔꯅ ꯊꯣꯛꯄ ꯆꯦꯔꯣꯜ ꯑꯃꯅ ꯍꯥꯏ, ꯉꯁꯤ ꯏꯝꯐꯥꯜ ꯋꯦꯁ ꯖꯤꯂꯥꯒꯤ ꯔꯥꯝꯀ꯭ꯔꯤꯁꯅ ꯃꯤꯁꯟ ꯁ꯭ꯀꯨꯜ ꯑꯃꯁꯨꯡ ꯎꯔꯤꯄꯣꯛ ꯈꯥꯏꯗꯦꯝ ꯂꯩꯀꯥꯏ, ꯊꯥꯡꯃꯩꯕꯟ ꯀꯕꯔꯥꯕꯝ ꯂꯩꯀꯥꯏ, ꯎꯔꯤꯄꯣꯛ ꯇꯈꯦꯂꯝꯕꯝ ꯂꯩꯀꯥꯏ, ꯊꯥꯡꯃꯩꯕꯟ ꯃꯩꯁꯅꯥꯝ ꯂꯩꯀꯥꯏ, ꯀ꯭ꯋꯥꯀꯩꯊꯦꯜ ꯃꯣꯏꯔꯥꯡ ꯄꯨꯔꯦꯜ ꯑꯃꯁꯨꯡ ꯈꯥꯒꯦꯝꯄꯜꯂꯤ ꯄꯪꯈꯥ ꯑꯃꯗꯤ ꯏꯝꯐꯥꯜ ꯏꯁꯀꯤ ꯄꯦꯂꯦꯁ ꯀꯝꯄꯥꯎꯟꯗ ꯂꯩꯕ ꯌꯨꯝ 303ꯗ ꯁꯔꯚꯦ ꯆꯠꯊꯈꯤ꯫ ꯃꯗꯨꯗ ꯌꯨꯝ 173ꯗ ꯗꯦꯡꯒꯤ ꯄꯣꯖꯤꯇꯤꯚ ꯑꯣꯏꯕ ꯃꯤꯑꯣꯏꯁꯤꯡ ꯊꯦꯡꯅꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯆꯨꯔꯥꯆꯥꯟꯄꯨꯔꯅ ꯂꯥꯟꯖꯦꯟꯅꯔꯕ ꯏꯃꯨꯡꯁꯤꯡꯗ ꯈꯦꯇꯤꯄꯨꯔꯣꯟ ꯄꯤꯅꯅꯕꯒꯤꯗꯃꯛ ꯃꯈꯣꯏ ꯃꯈꯣꯏꯒꯤ ꯂꯟ-ꯊꯨꯝ ꯀꯌꯥ ꯌꯥꯝꯅ ꯃꯥꯡ ꯇꯥꯛꯍꯟꯈꯤꯕꯒꯦ ꯍꯥꯏꯕꯗꯨꯒꯤ ꯑꯦꯁꯦꯁꯃꯦꯟꯠ ꯐꯣꯔꯝ ꯄꯤꯁꯤꯜꯂꯛꯅꯕ ꯃꯤꯌꯥꯝꯗ ꯑꯄꯤꯜ ꯇꯧꯔꯤ꯫ ꯉꯁꯤ ꯃꯍꯥꯛꯀꯤ ꯑꯣꯐꯤꯁ ꯆꯦꯝꯕꯔꯗ ꯄꯥꯡꯊꯣꯛꯄ ꯄꯥꯎꯒꯤ ꯃꯤꯐꯝ ꯑꯃꯗ ꯗꯤꯄꯨꯇꯤ ꯀꯃꯤꯁꯅꯔ ꯙꯔꯨꯟ ꯀꯨꯃꯥꯔꯅ ꯍꯥꯏ, ꯍꯧꯖꯤꯛ ꯐꯥꯎꯕꯗ ꯖꯤꯂꯥ ꯖꯤꯂꯥꯁꯤꯡꯒꯤ ꯑꯣꯏꯅ ꯐꯣꯔꯝ 2,179 ꯄꯤꯁꯤꯜꯂꯛꯈ꯭ꯔꯦ꯫ ꯗꯤꯄꯨꯇꯤ ꯀꯃꯤꯁꯅꯔ ꯑꯣꯐꯤꯁ ꯆꯨꯔꯥꯆꯥꯟꯄꯨꯔꯅ ꯐꯣꯔꯝꯁꯤꯡ ꯑꯁꯤ ꯊꯕꯛ ꯂꯧꯈꯠꯅꯕ ꯃꯔꯤ ꯂꯩꯅꯕ DCꯁꯤꯡꯗ ꯊꯥꯈ꯭ꯔꯦ꯫ ꯂꯥꯟꯖꯦꯟꯅꯗꯨꯅ ꯂꯩꯔꯤꯕ ꯃꯤꯌꯥꯝꯒꯤ ꯌꯥꯏꯐꯅꯕꯒꯤꯗꯃꯛ ꯆꯨꯔꯥꯆꯥꯟꯄꯨꯔ ꯖꯤꯂꯥꯒꯤ ꯗꯤꯄꯨꯇꯤ ꯀꯃꯤꯁꯅꯔ ꯙꯔꯨꯟ ꯀꯨꯃꯥꯔ ꯑꯃꯁꯨꯡ ꯑꯇꯩ ꯑꯣꯐꯤꯁꯤꯌꯦꯜꯁꯤꯡꯅ ꯉꯁꯤ ꯔꯤꯂꯤꯐ ꯀꯦꯝꯞꯇ ꯆꯠꯇꯨꯅ ꯌꯦꯡꯁꯤꯟꯈ꯭ꯔꯦ꯫ ꯈꯣꯡꯆꯠ ꯑꯗꯨꯗ ꯃꯤꯍꯨꯠ ꯀꯥꯡꯕꯨ ꯑꯗꯨꯅ ꯔꯁꯟꯒꯤ ꯄꯣꯠꯂꯝꯁꯤꯡ, ꯕ꯭ꯂꯥꯡꯀꯦꯠ ꯑꯃꯗꯤ ꯊꯥꯔꯃꯦꯜ ꯌꯦꯟꯊꯣꯛꯈꯤ꯫ ꯗꯤꯄꯨꯇꯤ ꯀꯃꯤꯁꯅꯔꯅ ꯂꯥꯟꯖꯦꯟꯅꯗꯨꯅ ꯂꯩꯔꯤꯕ ꯃꯤꯑꯣꯏꯁꯤꯡꯒ ꯎꯅꯗꯨꯅ ꯋꯥꯔꯤ ꯁꯥꯈꯤ ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ ꯍꯥꯏꯕꯒꯤ ꯊꯥꯖꯕ ꯄꯤꯈꯤ꯫ ꯅꯦꯁꯅꯦꯜ ꯇꯣꯕꯦꯀꯣ ꯀꯟꯇ꯭ꯔꯣꯜ ꯄ꯭ꯔꯣꯒ꯭ꯔꯥꯝꯒꯤ ꯃꯈꯥꯗ ꯇꯣꯕꯦꯀꯣ ꯐ꯭ꯔꯤ ꯌꯨꯊ ꯀꯦꯝꯄꯦꯟ 3.0 ꯉꯁꯤ ꯇꯃꯦꯡꯂꯣꯡꯗ ꯍꯧꯗꯣꯛꯈ꯭ꯔꯦ꯫ ꯊꯧꯔꯝ ꯑꯗꯨ ꯃꯤꯅꯤ ꯁꯦꯀ꯭ꯔꯦꯇꯔꯤꯌꯦꯠꯀꯤ DC conference ꯍꯣꯜꯗ ꯗꯤꯄꯨꯇꯤ ꯀꯃꯤꯁꯅꯔ ꯑꯃꯁꯨꯡ ꯗꯤꯁꯇ꯭ꯔꯤꯛ ꯍꯦꯜꯊ ꯁꯣꯁꯥꯏꯇꯤꯒꯤ ꯆꯦꯌꯔꯃꯦꯟ ꯗꯥꯛꯇꯔ L ꯑꯪꯁꯤꯝ ꯗꯁꯋꯥꯅꯥꯅ ꯍꯧꯗꯣꯛꯈꯤ꯫ ꯅꯨꯃꯤꯠ 6ꯅꯤ ꯆꯠꯊꯒꯗꯕ ꯇꯣꯕꯦꯀꯣ ꯐ꯭ꯔꯤ ꯌꯨꯊ ꯀꯦꯝꯄꯦꯟ ꯑꯁꯤꯗ ꯇꯣꯉꯥꯟ ꯇꯣꯉꯥꯟꯕ ꯊꯧꯔꯝ ꯀꯌꯥꯃꯔꯨꯝ ꯄꯥꯡꯊꯣꯛꯀꯅꯤ꯫ ꯗꯦꯃꯣꯀ꯭ꯔꯦꯇꯤꯛ ꯌꯨꯊ ꯐ꯭ꯔꯟꯠ ꯃꯅꯤꯄꯨꯔꯅ ꯇꯣꯉꯥꯟ ꯇꯣꯉꯥꯟꯕ ꯃꯐꯝꯗ ꯐꯥꯔꯁ ꯑꯦꯗ ꯇ꯭ꯔꯦꯅꯤꯡ ꯄꯤꯕꯒꯤ ꯊꯧꯔꯝ ꯑꯃ ꯉꯁꯤ ꯗꯦꯃꯣꯀ꯭ꯔꯦꯇꯤꯛ ꯄꯤꯄꯜꯁ ꯐ꯭ꯔꯟꯠꯀꯤ ꯁ꯭ꯇꯦꯠ ꯑꯣꯐꯤꯁꯇ ꯄꯥꯡꯊꯣꯛꯈ꯭ꯔꯦ꯫ ꯊꯧꯔꯝꯒ ꯃꯔꯤ ꯂꯩꯅꯅ ꯐ꯭ꯔꯟꯠ ꯑꯁꯤꯒꯤ ꯄ꯭ꯔꯁꯤꯗꯦꯟꯠ ꯗꯥꯛꯇꯔ ꯅꯥꯔꯦꯡꯕꯝ ꯔꯥꯖꯤꯕ ꯀꯨꯃꯥꯔꯅ ꯍꯥꯏ, ꯍꯧꯒꯠꯂꯛꯂꯤꯕ ꯅꯍꯥꯔꯣꯜꯁꯤꯡꯕꯨ ꯍꯤꯔꯝ ꯀꯌꯥꯗ ꯇ꯭ꯔꯦꯅꯤꯡ ꯄꯤꯗꯨꯅ ꯍꯩꯊꯣꯏ ꯁꯤꯡꯊꯣꯏꯍꯟꯕꯒꯤ ꯇꯉꯥꯏꯐꯗꯕ ꯂꯩ꯫ ꯃꯍꯥꯛꯅ ꯍꯥꯏ, ꯇꯨꯡꯒꯤ ꯌꯨꯝꯕꯤꯔꯦꯜ ꯑꯣꯏꯔꯛꯀꯗꯕ ꯅꯍꯥꯁꯤꯡꯕꯨ ꯂꯝꯖꯤꯡ ꯂꯝꯇꯥꯛ ꯇꯧꯗꯨꯅ ꯗꯥꯏꯇ ꯑꯃꯃꯝ ꯂꯧꯍꯟꯅꯕ ꯍꯣꯠꯅꯃꯤꯟꯅꯁꯤ꯫ ꯇ꯭ꯔꯦꯅꯤꯡ ꯑꯗꯨꯗ ꯅꯍꯥ 50 ꯍꯦꯟꯕꯗ ꯁꯔꯨꯛ ꯌꯥꯈꯤ꯫ ꯊꯧꯕꯥꯜ ꯇꯣꯝꯆꯤꯡ ꯋꯥꯇꯔ ꯁꯄ꯭ꯂꯥꯏ ꯁ꯭ꯀꯤꯝꯅ ꯀꯣꯟꯕ ꯃꯐꯝꯁꯤꯡ ꯃꯇꯝ ꯈꯔꯒꯤ ꯑꯣꯏꯅ ꯏꯁꯤꯡ ꯄꯤꯕ ꯉꯝꯂꯣꯏ ꯍꯥꯏꯔꯤ꯫ ꯊꯧꯕꯥꯜ PHE ꯗꯤꯕꯤꯖꯟꯒꯤ ꯑꯦꯛꯖꯤꯀ꯭ꯌꯨꯇꯤꯕ ꯏꯟꯖꯤꯅꯤꯌꯔꯅ ꯊꯣꯛꯄ ꯆꯦꯔꯣꯜ ꯑꯃꯅ ꯍꯥꯏ, ꯋꯥꯇꯔ ꯄꯝꯞ ꯁꯦꯠ ꯁꯦꯝꯖꯤꯟꯕ ꯑꯃꯁꯨꯡ ꯅꯧꯅ ꯏꯟꯁꯇꯣꯜ ꯇꯧꯒꯗꯧꯔꯤꯕ ꯑꯁꯤꯒꯤ ꯌꯦꯡꯂꯒ ꯃꯇꯝ ꯈꯔ ꯃꯤꯌꯥꯝꯗ ꯏꯁꯤꯡ ꯄꯤꯈꯤꯔꯣꯏ꯫ ꯃꯅꯤꯄꯨꯔ ꯖꯨꯗꯣ ꯑꯦꯁꯣꯁꯤꯌꯦꯁꯟꯅ ꯉꯁꯤ ꯈꯨꯃꯟ ꯂꯝꯄꯥꯛꯇ ꯋꯥꯔꯜꯗ ꯖꯨꯗꯣ ꯗꯦ ꯄꯥꯡꯊꯣꯛꯈ꯭ꯔꯦ꯫ ꯀꯨꯝꯁꯤ ꯆꯍꯤꯒꯤ ꯃꯦꯁꯦꯖꯅ ꯖꯨꯗꯣ ꯍꯥꯏꯕꯁꯤ ꯁꯥꯟꯇꯤ, ꯑꯃꯠꯇ ꯑꯣꯏꯕ ꯑꯃꯁꯨꯡ ꯃꯔꯨꯞ ꯃꯄꯥꯡ ꯍꯥꯏꯕꯁꯤꯅꯤ꯫ ꯊꯧꯔꯝ ꯑꯗꯨꯗ ꯀꯣꯆ, ꯖꯨꯗꯣꯀꯥ ꯑꯃꯗꯤ ꯃꯈꯣꯏꯒꯤ ꯏꯃꯨꯡ ꯃꯅꯨꯡꯒꯤ ꯃꯤꯑꯣꯏꯁꯤꯡ ꯁꯔꯨꯛ ꯌꯥꯈꯤ꯫ ꯀꯦꯟꯗ꯭ꯔꯒꯤ ꯔꯣꯗ ꯇ꯭ꯔꯥꯟꯁꯄꯣꯔꯠ ꯑꯃꯁꯨꯡ ꯍꯥꯏꯋꯦꯁ ꯃꯟꯇ꯭ꯔꯤ ꯅꯤꯇꯤꯟ ꯒꯗꯀꯔꯤꯅ ꯍꯥꯏꯔꯤ, ꯅꯦꯁꯅꯦꯜ ꯍꯥꯏꯋꯦ ꯁꯦꯝꯕꯗ ꯑꯃꯣꯠ ꯑꯀꯥꯏ ꯂꯥꯈ ꯇꯣꯟ 80 ꯍꯦꯟꯅ ꯁꯤꯖꯤꯟꯅꯈꯤ꯫ ꯅꯩ ꯗꯤꯜꯂꯤꯗ ꯄꯥꯡꯊꯣꯛꯄ CII ꯀꯟꯐꯔꯦꯟꯁꯇ ꯋꯥ ꯉꯥꯡꯕꯗ ꯁ꯭ꯔꯤ ꯒꯗꯀꯔꯤꯅ ꯍꯥꯏ, ꯇ꯭ꯔꯥꯟꯁꯄꯣꯔꯠꯀꯤ ꯂꯝꯗ ꯏꯊꯥꯅꯣꯜ ꯑꯃꯁꯨꯡ ꯃꯦꯊꯥꯅꯣꯜꯒꯨꯝꯕ ꯕꯥꯏꯑꯣꯐ꯭ꯌꯨꯑꯦꯜ ꯁꯤꯖꯤꯟꯅꯕꯅ ꯄꯣꯠ ꯄꯨꯊꯣꯛ ꯄꯨꯁꯤꯟ ꯇꯧꯕꯒꯤ ꯆꯥꯗꯤꯡ ꯆꯥꯗ 5ꯗꯒꯤ 6 ꯍꯟꯊꯔꯒꯅꯤ꯫ ꯍꯥꯏꯔꯤꯕ ꯑꯁꯤ ꯆꯍꯤ ꯑꯁꯤꯒꯤ ꯗꯤꯁꯦꯝꯕꯔꯗꯗꯤ ꯈꯔ ꯍꯦꯟꯅ ꯑꯃꯨꯛ ꯍꯟꯊꯔꯒꯅꯤ꯫ ꯃꯟꯇ꯭ꯔꯤꯅ ꯍꯥꯏ, ꯄꯣꯠ ꯄꯨꯊꯣꯛ ꯄꯨꯁꯤꯟꯒꯤ ꯃꯃꯜ ꯍꯟꯊꯕꯅ ꯂꯂꯣꯟ ꯏꯇꯤꯛ ꯇꯧꯕ ꯍꯦꯟꯒꯠꯍꯟꯗꯨꯅ ꯄꯥꯔ ꯀꯦꯄꯤꯇꯥ ꯏꯟꯀꯝ ꯍꯦꯟꯒꯠꯍꯟꯕꯒ ꯂꯣꯏꯅꯅ ꯁꯣꯠꯊꯔꯕ ꯀꯥꯡꯂꯨꯞꯁꯤꯡꯒꯤ ꯃꯇꯦꯡ ꯄꯥꯡꯕꯗ ꯆꯥꯎꯅ ꯀꯥꯟꯅꯕ ꯄꯤꯒꯅꯤ꯫ ꯅꯣꯡꯂꯩ ꯅꯨꯡꯁꯤꯠ ꯃꯣꯟꯊꯥꯒꯤ ꯐꯤꯕꯝ ꯌꯦꯡꯂꯒ ꯀꯦꯟꯗ꯭ꯔꯒꯤ ꯔꯦꯜꯋꯦ ꯃꯟꯇ꯭ꯔꯤ ꯑꯁ꯭ꯋꯤꯅꯤ ꯕꯩꯁꯅꯣꯅ ꯔꯦꯜꯋꯦ ꯑꯣꯐꯤꯁꯤꯌꯦꯜꯁꯤꯡꯗ ꯌꯥꯔꯤꯕꯃꯈꯩ ꯆꯦꯛꯁꯤꯜ ꯊꯧꯔꯥꯡꯁꯤꯡ ꯂꯧꯈꯠꯅꯕ ꯄꯥꯎꯇꯥꯛ ꯄꯤꯈ꯭ꯔꯦ꯫ ꯃꯔꯨꯑꯣꯏꯅ ꯑꯟꯙ꯭ꯔ ꯄ꯭ꯔꯗꯦꯁꯀꯤ ꯅꯣꯡꯄꯣꯛ ꯊꯪꯕ ꯁꯃꯨꯗ꯭ꯔ ꯈꯣꯡꯕꯥꯟ, ꯑꯣꯔꯤꯁꯥ ꯑꯃꯁꯨꯡ ꯇꯦꯂꯪꯒꯥꯅꯥꯒꯤ ꯃꯐꯝꯁꯤꯡꯗ ꯆꯦꯛꯁꯤꯟꯅꯕ ꯈꯪꯍꯜꯂꯤ꯫ ꯅꯣꯡꯂꯩ ꯅꯨꯡꯁꯤꯠ ꯂꯥꯛꯀꯗꯧꯔꯤꯕ ꯑꯁꯤꯒꯤ ꯌꯦꯡꯂꯒ ꯔꯦꯜꯋꯦꯁꯅ ꯄꯥꯏꯈꯠꯂꯤꯕ ꯆꯦꯛꯁꯤꯜ ꯊꯧꯔꯥꯡ ꯑꯗꯨꯒꯤ ꯃꯇꯥꯡꯗ ꯄꯥꯡꯊꯣꯛꯄ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥ ꯉꯥꯡꯗꯨꯅ ꯃꯟꯇ꯭ꯔꯤꯅ ꯍꯥꯏ, ꯈꯨꯗꯣꯡꯊꯤꯕ ꯊꯣꯔꯛꯄ ꯃꯇꯝꯗ ꯗꯤꯖꯥꯁꯇꯔ ꯔꯦꯁꯄꯣꯟꯁꯁꯤꯡꯁꯤ ꯃꯇꯝ ꯆꯥꯅ ꯈꯨꯗꯣꯡꯊꯤꯕ ꯃꯐꯝꯁꯤꯡꯗ ꯊꯥꯖꯤꯟꯕꯗ ꯑꯄꯟꯕ ꯂꯩꯇꯅꯕ ꯍꯣꯠꯅꯒꯗꯕꯅꯤ꯫ ꯄꯥꯎ ꯂꯣꯏꯖꯔꯦ꯫